ꯅꯪꯒꯤ ꯅꯨꯄꯤ ꯃꯁꯛ ꯐꯖꯕ ꯑꯃꯅꯦ ꯅꯌꯥꯝꯕꯅ ꯁꯤꯟꯕꯤꯒꯦ ꯇꯧꯕꯅꯦ ꯑꯗꯨꯒ ꯑꯇꯥꯡꯒ ꯈꯣꯏ ꯍꯨꯝꯅꯦ ꯌꯥꯎꯁꯪ ꯀꯣꯏꯗꯔꯨꯁꯦꯕ ꯌꯥꯏꯌꯦ ꯇꯥꯝꯂꯦ ꯅꯨꯄꯤꯗꯨꯕꯨ ꯃꯁꯛ ꯐꯖꯕ꯭ꯔꯣ ꯑꯁ ꯃꯁꯛꯀꯤꯗꯤ ꯀꯔꯤ ꯍꯥꯏꯔꯣꯅꯤ ꯃꯣꯏ ꯂꯩꯀꯥꯏ ꯊꯥꯕꯜ ꯆꯣꯡꯕꯗꯅꯦ ꯂꯝꯄꯥꯛꯇꯨꯗ ꯅꯨꯄꯤꯁꯦ ꯄꯥꯈꯛꯇꯅꯤ ꯇꯥꯟꯅꯔꯤꯕ ꯅꯨꯄꯥ ꯃꯌꯥꯝꯗꯣ ꯅꯨꯄꯤ ꯑꯇꯩ ꯑꯝꯇ ꯄꯥꯏꯕꯤꯗꯕ ꯃꯉꯣꯟꯗ ꯂꯣꯏ ꯑꯣꯝꯁꯤꯜꯂꯤꯉꯩꯗ ꯅꯨꯄꯤ ꯃꯥ ꯃꯇꯣꯝꯗ ꯉꯥꯏꯍꯧꯔꯤꯅꯦꯃꯤ ꯑꯗꯨ ꯑꯣꯏꯔꯗꯤ ꯃꯁꯛ ꯐꯖꯔꯝꯅꯤ ꯇꯥꯝꯂꯦ ꯑꯗꯨꯅꯦꯃꯤ ꯅꯌꯥꯝꯕꯅ ꯅꯪꯒꯤ ꯁꯦꯝꯕꯤꯗꯣꯏꯁꯦ ꯑꯩꯒꯤ ꯁꯦꯝꯗꯕ ꯁꯨꯡꯌꯥ ꯌꯥꯔꯣꯏꯀꯣ ꯇꯥꯝꯂꯦ ꯌꯧꯗꯧꯔꯝꯅꯤ ꯃꯣꯏ ꯊꯣꯡꯒꯥꯟ ꯈꯥꯝꯃꯨ ꯃꯣꯏ ꯊꯣꯡꯒꯥꯟꯅꯤꯁꯦ ꯁꯤꯗꯔꯣ ꯑꯁꯤꯒꯤꯁꯦ ꯃꯣꯏ ꯃꯌꯨꯝꯅꯦ ꯁꯤꯗ ꯀꯦꯛ ꯊꯣꯛꯂꯛꯄꯒ ꯍꯥꯏꯗꯧꯅꯤꯀꯣ ꯊꯣꯛꯂꯛꯇꯦꯕ ꯃꯣꯏ ꯃꯄꯥ ꯃꯩꯐꯨ ꯃꯥꯟꯕꯗꯣ ꯊꯣꯛꯂꯛꯑꯅꯦꯕ ꯑꯦ ꯋꯥꯉꯥꯡ ꯁꯉꯥꯡꯗꯤ ꯍꯨꯏꯗ꯭ꯔꯣꯝ ꯁꯪꯒꯥꯏ ꯃꯥꯜꯂꯤꯍꯦ ꯀꯅꯥꯅꯣ ꯁꯤꯅ ꯕꯦꯃꯥ ꯉꯥꯏꯈꯣꯅꯦ ꯀꯥꯏꯗꯅꯣ ꯅꯪ ꯆꯠꯂꯤꯗꯨꯕꯣ ꯇꯥꯝꯂꯦ ꯁꯤꯗꯤ ꯀꯩꯅꯣꯍꯦ ꯃꯣꯏ ꯃꯄꯥꯁꯤ ꯑꯃꯨꯛ ꯇꯥꯟꯅꯔꯦꯅꯦ ꯕꯦꯃꯥ ꯂꯥꯎꯅꯦ ꯈꯨꯟꯅ ꯂꯥꯎꯅꯦ ꯅꯪ ꯉꯥꯏꯈꯣ ꯀꯔꯤ ꯒꯥꯔꯤꯅꯣ ꯁꯤꯕꯣ ꯇꯥꯝꯂꯦ ꯃꯇꯥꯝꯅꯤꯅꯦ ꯁꯤꯗꯤ ꯃꯑꯣꯡꯅꯤꯅꯦ ꯅꯪ ꯉꯥꯏꯈꯣ ꯍꯧꯗꯤ ꯍꯧꯗꯅ ꯈꯨꯗꯩꯁꯤꯗ ꯀꯗꯥꯏꯗ ꯄꯣꯂꯤꯁ ꯇꯥꯝꯂꯦ ꯒꯥꯔꯤꯁꯤ ꯑꯝꯇ ꯋꯥꯏꯖꯒꯦ ꯇꯥꯃꯣ ꯑꯩꯈꯣꯏ ꯍꯧꯖꯤꯛꯃꯛ ꯆꯦꯟꯗꯗꯤ ꯌꯥꯔꯣꯏ ꯀꯩꯅꯣ ꯍꯥꯏꯁꯤꯕꯣ ꯀꯩꯅꯣ ꯑꯝꯇ ꯂꯧꯖꯒꯦ ꯄꯨꯔꯣ ꯂꯥꯎꯅꯦ ꯀꯩꯗꯧꯔꯤꯅꯣ ꯍꯧꯖꯤꯛ ꯐꯥꯎꯕ ꯇꯣꯡꯉꯛꯑꯣꯅꯦ ꯉꯥꯏꯈꯣꯕ ꯀꯩꯅꯣ ꯍꯨꯏ ꯃꯌꯨꯝꯅꯤꯅꯦ ꯅꯕꯥꯅꯤꯅ ꯏꯆꯥꯕꯨ ꯆꯦꯜꯍꯟꯕ ꯒꯥꯔꯤꯒ ꯄꯤꯒꯤꯅꯦ ꯐꯩ ꯅꯕꯥꯅꯤ ꯅꯪꯁꯨ ꯏꯆꯥ ꯅꯨꯄꯤ ꯆꯦꯜꯍꯟꯕꯁꯤ ꯌꯥꯎꯔꯤꯕ꯭ꯔꯕ ꯈꯨꯗꯩ ꯉꯥꯏꯈꯣꯗ ꯅꯕꯥꯅꯤꯗ ꯃꯃꯥ ꯄꯨꯔꯛꯀꯅꯨ ꯕꯁꯇꯣ ꯌꯥꯎꯗꯦ ꯀꯔꯤꯒꯤ ꯌꯥꯎꯗꯕ ꯌꯥꯎꯗꯦ ꯅꯪꯃꯁꯨ ꯍꯥꯠꯂꯒ ꯐꯗꯧꯅꯤ ꯑꯩ ꯌꯥꯎꯗꯦ ꯃꯤ ꯃꯌꯥꯝꯁꯤꯅ 이반이 ꯃꯔꯝꯗ ꯉꯥꯡꯅꯔꯤ ꯃꯌꯥꯝꯁꯤꯡꯁꯦ ꯅꯪꯅꯤ ꯀꯔꯤꯝ ꯇꯥꯔꯝꯃꯣꯏꯅꯦ ꯀꯔꯤ ꯉꯥꯡꯅꯩꯕ ꯀꯔꯤꯝ ꯇꯥꯗꯕ꯭ꯔꯣ ꯅꯪ ꯇꯥꯗꯦ ꯑꯁꯤ ꯑꯅꯤꯁꯦ ꯅꯨꯄꯤ ꯊꯤꯗ꯭ꯔꯤꯁꯦ ꯁꯥꯊꯤꯕ ꯂꯩꯅꯥ ꯑꯃ ꯅꯥꯗ꯭ꯔ ꯅꯨꯄꯤ ꯊꯤꯗ꯭ꯔꯤꯅꯤ ꯅꯆꯥꯅꯁꯨ ꯊꯥꯖꯔꯨꯅꯨ ꯊꯨꯅ ꯂꯨꯈ꯭ꯔꯥ ꯑꯣꯏꯅꯤ ꯉꯥꯡꯅꯔꯤ ꯃꯌꯥꯝꯁꯦ ꯅꯪ ꯀꯔꯤꯝ ꯇꯥꯗꯕ꯭ꯔꯥꯕ ꯅꯪ ꯑꯦꯔꯥ ꯃꯤꯗꯣ ꯀꯅꯥꯅꯣ ꯋꯥ ꯐꯪꯅꯔꯨꯁꯤꯅꯦ ꯅꯣꯏ ꯑꯅꯤꯒꯤꯗꯤ ꯈꯪꯗꯦ ꯇꯥꯇꯥ ꯑꯩ ꯉꯍꯥꯟ ꯅꯨꯄꯤꯗꯤ ꯌꯥꯝ ꯄꯥꯝꯃꯦꯕ ꯃꯗꯨ ꯊꯣꯛꯂꯛꯄ ꯑꯝꯇ ꯂꯨꯝꯃꯁꯦꯕ ꯇꯥꯇꯥꯒ ꯇꯥꯃꯦ ꯂꯩꯒꯅ ꯅꯣꯏ ꯑꯅꯤ ꯊꯣꯛꯄ ꯌꯥꯅꯕ ꯑꯝꯇ ꯁꯤꯟꯕꯤꯌꯣꯕ ꯅꯪꯕꯨ ꯁꯦꯡꯅ ꯄꯥꯝꯃꯤꯔꯥ ꯅꯠꯇ꯭ꯔꯒ ꯅꯨꯡꯁꯤꯔꯤꯔꯅꯦ ꯅꯔꯣꯟꯗ ꯆꯨꯝꯕꯨꯅꯦ ꯅꯌꯥꯝꯕ ꯂꯩꯔꯤꯁꯤꯗꯤ ꯑꯩ ꯇꯁꯦꯡꯅ ꯌꯥꯝ ꯅꯨꯡꯁꯤꯌꯦꯕ ꯃꯥꯅꯕꯨ ꯌꯥꯔꯗꯤ ꯏꯌꯥꯝꯕ ꯑꯅꯤꯒꯤ ꯑꯩ ꯂꯣꯏ ꯇꯧꯒꯦꯕ ꯑꯗꯨꯗꯤ ꯍꯥꯟꯅ ꯀꯣꯡꯊꯣꯛꯄꯗꯤ ꯀꯔꯤ ꯀꯥꯏ ꯌꯥꯅꯕꯅ ꯀꯣꯟꯅ ꯁꯤꯜꯂꯒ ꯍꯣꯏꯗ 이반이ꯒꯤ ꯐꯪꯕ ꯐꯪꯗꯕ 이나오기 하나 ꯐꯪꯍꯜꯂꯒ ꯂꯣꯏ ꯇꯨ ꯁꯤꯅꯤ 나리에 시디 뽕하는 거 할래? 시드님 맹 어울리지? 만원이네 공이자 퍼져예 잉내 퍼져예 능능 어르시야 저슬로 소나 통한다 비르게 헐 마파 투라님이 저슬로 오미 저슬로 사이 광함님 거는 야드래요 이 잘라들어 사두데 이 잘라먹이 너만이 나오고 응 마땅히 짜대 시작돼 야드래 라오 자실러
ꯍꯧꯖꯤꯛ ꯑꯩꯈꯣꯏ ꯆꯥꯔꯤ ꯉꯥꯅꯨꯁꯦ ꯉꯁꯥꯏ ꯑꯩꯈꯣꯏ ꯂꯩꯅꯥ ꯍꯣꯏ ꯆꯠꯂꯨꯏꯗꯅ ꯑꯗ ꯃꯣꯏꯗꯤ ꯐꯥꯔꯛꯄ ꯍꯥ ꯍꯥ